ꯚꯥꯔꯠꯀꯤ 79ꯁꯨꯕ ꯏꯟꯗꯤꯄꯦꯟꯗꯦꯟꯠ ꯗꯦꯒ ꯃꯔꯤ ꯂꯩꯅꯅ ꯇꯣꯉꯥꯟ ꯇꯣꯉꯥꯟꯕ ꯁ꯭ꯇꯦꯠ ꯑꯃꯗꯤ ꯌꯨꯅꯤꯌꯟ ꯇꯦꯔꯤꯇꯣꯔꯤ ꯌꯥꯎꯅ ꯁꯦꯟꯇ꯭ꯔꯦꯜ ꯑꯥꯔꯝ ꯄꯨꯂꯤꯁ ꯐꯣꯔꯁꯇ ꯃꯊꯧ ꯇꯧꯔꯤꯕ ꯄꯔꯁꯅꯦꯜꯁꯤꯡ ꯄꯨꯟꯅ ꯒꯦꯂꯦꯟꯇ꯭ꯔꯤ ꯃꯦꯗꯜ 233, President Medal for Distinguished Service 99 ꯑꯃꯗꯤ ꯃꯦꯗꯜ ꯐꯣꯔ ꯃꯦꯔꯤꯇꯣꯔꯤꯌꯁ ꯁꯔꯚꯤꯁ 758 ꯄꯤꯅꯕ ꯄꯔꯁꯅꯦꯜꯁꯤꯡ ꯈꯜꯂꯛꯄꯗ ꯃꯅꯤꯄꯨꯔꯗꯒꯤ ꯃꯦꯗꯜ ꯐꯣꯔ ꯃꯦꯔꯤꯇꯣꯔꯤꯌꯁ ꯁꯔꯚꯤꯁꯀꯤ ꯑꯣꯏꯅ ꯄꯔꯁꯅꯦꯜ ꯅꯤꯄꯥꯟ ꯌꯥꯎꯔꯛꯂꯦ꯫ ꯄꯨꯂꯤꯁ ꯁꯔꯚꯤꯁꯀꯤ ꯑꯣꯏꯅ ꯃꯦꯗꯜ ꯐꯣꯔ ꯃꯦꯔꯤꯇꯣꯔꯤꯌꯁ ꯁꯔꯚꯤꯁ ꯐꯪꯒꯗꯧꯔꯤꯕꯁꯤꯡ ꯑꯗꯨꯗꯤ ꯑꯦꯗꯤꯁꯅꯦꯜ ꯁꯨꯄꯔꯤꯟꯇꯦꯟꯗꯦꯟꯠ ꯑꯣꯐ ꯄꯨꯂꯤꯁ ꯗꯦꯕꯦꯟꯗ꯭ꯔ ꯁꯤꯡ ꯍꯤꯖꯝ, ꯗꯤꯄꯨꯇꯤ ꯁꯨꯄꯔꯤꯟꯇꯦꯟꯗꯦꯟꯠ ꯑꯣꯐ ꯄꯨꯂꯤꯁ ꯊꯥꯡꯖꯄꯥꯎ ꯕꯥꯏꯐꯩ, ꯁꯕ ꯏꯟꯁꯄꯦꯛꯇꯔ ꯅꯤꯜꯕꯤꯔ ꯁꯤꯡ ꯌꯥꯉꯪꯕꯝ, ꯍꯕꯤꯜꯗꯥꯔ ꯗꯣꯔꯦꯟꯗ꯭ꯔꯣ ꯃꯩꯇꯩ ꯏꯔꯦꯡꯕꯝ, ꯀꯣꯟꯁꯇꯦꯕꯜ ꯁꯥꯏꯈꯣꯍꯥꯎ ꯈꯣꯡꯁꯥꯏ ꯑꯃꯗꯤ ꯔꯥꯏꯐꯜꯃꯦꯟ ꯃꯥꯡꯇꯦ ꯖꯦꯀꯤ ꯀꯣꯝꯅꯤ꯫ ꯀꯔꯦꯛꯁꯅꯦꯜ ꯁꯔꯚꯤꯁꯀꯤ ꯑꯣꯏꯅ ꯃꯦꯗꯜ ꯐꯣꯔ ꯃꯦꯔꯤꯇꯣꯔꯤꯌꯦꯜ ꯁꯔꯚꯤꯁ ꯄꯤꯅꯕ ꯈꯜꯂꯛꯂꯕ ꯃꯤꯑꯣꯏ ꯑꯅꯤ ꯑꯗꯨꯗꯤ ꯋꯥꯔꯗꯔ ꯁꯨꯔꯦꯟꯗ꯭ꯔ ꯀꯨꯃꯥꯔ ꯁꯤꯡ ꯉꯥꯡꯕꯝ ꯑꯃꯗꯤ ꯍꯦꯗ ꯋꯥꯔꯗꯔ MD Mohammad ꯍꯖꯤꯃꯨꯗꯤꯟꯅꯤ꯫ ꯄꯨꯂꯤꯁ ꯁꯔꯚꯤꯁꯀꯤ ꯑꯣꯏꯅ ꯃꯦꯗꯜ ꯐꯣꯔ ꯒꯦꯂꯦꯟꯇ꯭ꯔꯤ ꯑꯃꯗꯤ President Medal for Distinguished Service ꯄꯤꯅꯕ ꯈꯜꯂꯛꯄꯗ ꯃꯅꯤꯄꯨꯔꯗꯒꯤ ꯑꯃꯠꯇ ꯌꯥꯎꯔꯛꯇ꯭ꯔꯦ꯫ ꯐꯥꯌꯔ ꯁꯔꯚꯤꯁꯀꯤ ꯑꯣꯏꯅ Medal for Gallantry, President Medal for Distinguished Service ꯑꯃꯗꯤ ꯃꯦꯗꯜ ꯐꯣꯔ ꯃꯦꯔꯤꯇꯣꯔꯤꯌꯦꯜ ꯁꯔꯚꯤꯁ ꯄꯤꯅꯕ ꯈꯜꯂꯛꯄꯁꯤꯡꯒꯤ ꯃꯅꯨꯡꯗꯁꯨ ꯃꯅꯤꯄꯨꯔꯗꯒꯤ ꯑꯃꯠꯇ ꯌꯥꯎꯔꯛꯇ꯭ꯔꯦ꯫ Home Guard and Civil Defenceꯀꯤ ꯑꯣꯏꯅ Medal for Gallantry, President Medal for Distinguished Service ꯄꯤꯅꯕ ꯈꯜꯂꯛꯄꯗꯁꯨ ꯃꯅꯤꯄꯨꯔꯗꯒꯤ ꯑꯃꯠꯇ ꯌꯥꯎꯔꯛꯈꯤꯗ꯭ꯔꯦ ꯍꯥꯏꯔꯤ꯫